ꯁ꯭ꯇꯦꯁꯟ ꯃꯃꯥꯡꯗ ꯊꯦꯠꯄꯗꯨ ꯃꯥꯜꯂꯦ, ꯃꯈꯥꯗ ꯋꯥꯟꯇꯦꯗ꯫ Good morning, guys. Welcome back to my channel. ꯃꯌꯥꯝ ꯅꯨꯡꯉꯥꯏꯕꯤꯔꯤꯅ ꯈꯜꯂꯦ꯫ ꯉꯁꯤꯗꯤ ꯉꯔꯥꯡ ꯑꯩꯅ ꯍꯥꯏꯕꯗꯣ, ꯑꯩꯒꯤ ꯑꯙꯥꯔ ꯀꯥꯔꯗꯀ ꯑꯩꯒꯤ ꯐꯣꯟ ꯅꯝꯕꯔꯒ ꯑꯩ ꯂꯤꯡ ꯇꯧꯗꯕ ꯌꯥꯗ꯭ꯔꯦ ꯉꯁꯤꯁꯤꯃꯀꯣ꯫ ꯍꯣꯔꯦꯟ ꯇꯧꯔꯣꯅꯦꯕꯀꯣ꯫ ꯃꯣꯏ ꯗꯨꯀꯥꯟ ꯄꯨꯡ 10ꯗꯒꯤꯅ ꯄꯨꯡ 5 ꯐꯥꯎ ꯍꯥꯡꯉꯦ ꯍꯥꯏꯌꯦ꯫ ꯑꯗꯨꯅ ꯑꯩ ꯅꯨꯄꯤ ꯃꯥ ꯑꯣꯐꯤꯁꯇ ꯊꯥꯗꯕꯤꯔꯝꯃꯒ ꯑꯩ ꯆꯠꯂꯅꯦꯕꯀꯣ꯫ ꯑꯗꯨꯒ ꯃꯌꯥꯝ ꯑꯩꯈꯣꯏꯒꯤ ꯃꯦꯁꯤ ꯄꯥꯝꯕꯤꯕ ꯌꯥꯎꯔꯒꯗꯤ, ꯂꯤꯒ 1ꯗꯣ ꯌꯦꯡꯅꯤꯡꯉꯒꯗꯤ VH1 ꯆꯦꯅꯦꯜꯗ ꯂꯥꯏꯚ ꯇꯦꯂꯤꯀꯥꯁ ꯊꯥꯕꯅꯦꯕꯀꯣ꯫ ꯑꯗꯨꯒ ꯇꯥꯇꯥ ꯁ꯭ꯀꯥꯏꯒꯤꯗꯤ 856 ꯆꯦꯅꯦꯜ ꯅꯝꯕꯔꯗ ꯊꯥꯏꯕꯀꯣ꯫ ꯑꯗꯣ ꯑꯇꯣꯞꯄ ꯆꯦꯅꯦꯜꯒꯤꯗꯤ ꯑꯩ ꯈꯪꯗꯦ, ꯃꯗꯨ ꯑꯝꯇꯪ ꯒꯨꯒꯜ ꯇꯧꯕꯤꯌꯣ꯫ ꯂꯣꯏꯅꯃꯛ ꯊꯥꯕꯅꯦ꯫ ꯑꯗꯨꯒꯤ VH1 ꯍꯥꯏꯕ ꯆꯦꯅꯦꯜꯗꯨꯗꯀꯣ ꯂꯥꯏꯚ ꯇꯦꯂꯤꯀꯥꯁ ꯊꯥꯕꯅꯦ꯫ ꯉꯔꯥꯡꯁꯨ ꯃꯣꯏꯒꯤ PSGꯒꯤ ꯁꯥꯟꯅꯩꯕꯀꯣ, ꯅꯍꯥꯟꯁꯨ ꯑꯩ ꯌꯦꯡꯉꯦ꯫ ꯑꯗꯨꯕꯨ ꯉꯔꯥꯡ PSGꯒꯤ ꯁꯥꯟꯅꯔꯒꯁꯨ ꯉꯔꯥꯡ ꯃꯦꯁꯤ ꯂꯥꯏꯟꯑꯞꯇ ꯌꯥꯎꯗꯦꯕꯀꯣ, ꯑꯗꯨꯒ ꯁꯕꯁꯇꯤꯇ꯭ꯌꯨꯠꯇꯁꯨ ꯌꯥꯎꯗꯦꯕ꯫ ꯑꯗꯨꯅ ꯃꯨꯠꯊꯠꯂꯒ ꯑꯩ ꯇꯨꯝꯃꯦꯕ, ꯌꯦꯡꯅꯤꯡꯗꯦꯕꯀꯣ ꯃꯦꯁꯤ ꯌꯥꯎꯗ꯭ꯔꯒꯗꯤ꯫ ꯑꯩꯈꯣꯏꯗꯤ ꯁꯒꯣꯜ ꯍꯋꯥꯏ ꯎꯇꯤ ꯁꯤ ꯂꯣꯏꯗꯤ ꯂꯣꯏꯗ꯭ꯔꯤꯍꯦ꯫ ꯉꯁꯤ ꯌꯥꯝ ꯁꯥꯗꯣꯔꯤꯀꯣ ꯁꯤꯁꯦ꯫ ꯅꯨꯡꯁꯥ ꯌꯦꯠꯇꯅ ꯁꯥꯈ꯭ꯔꯦ꯫ ꯅꯪꯒꯤ ꯃꯊꯛꯀꯤꯗꯨꯕꯨ ꯌꯥꯎꯔꯕꯣ? ꯑꯅꯤ ꯈꯟꯕꯗꯨꯕꯣ? ꯉꯔꯥꯡ ꯒ꯭ꯔꯦꯅꯦꯠ ꯑꯅꯤ ꯈꯜꯂꯤꯗꯅ, ꯃꯗꯨ ꯑꯝꯇ ꯌꯥꯕ꯭ꯔꯥ ꯌꯦꯡꯒꯦ꯫ ꯑꯩꯅ ꯋꯦꯗꯔꯗ ꯌꯦꯡꯕ 29 ꯗꯤꯒ꯭ꯔꯤꯕꯨ ꯃꯦꯛꯁꯤꯃꯝꯗ ꯂꯩꯅꯦ꯫ ꯑꯣ, ꯈꯔꯗꯤ ꯐꯕ ꯃꯥꯜꯂꯤꯍꯦ꯫ ꯈꯔꯗꯤ ꯐꯕ ꯃꯥꯜꯂꯤ꯫ ꯁꯤ ꯂꯩꯔꯦꯅ꯫ ꯑꯩ ꯈꯔ ꯎꯔꯨꯝ ꯈꯔ ꯂꯥꯡꯉꯦꯕ꯫ ꯊꯣꯏꯕꯤ, ꯀꯩꯗꯧꯔꯤꯅꯣ? ꯀꯅꯥ ꯇꯧꯔꯤꯅꯣ? ꯀꯅꯥ ꯇꯧꯔꯤꯅꯣ? ꯀꯅꯥ ꯇꯧꯔꯤꯅꯣ? ꯀꯅꯥ ꯇꯧꯔꯤꯅꯣꯕ? ꯃꯁꯛ ꯐꯨꯒꯦꯕ, ꯀꯅꯥ ꯇꯧꯔꯤꯅꯣꯕ? ꯍꯥ? ꯆꯤꯆꯦ ꯇꯧꯔꯤꯔꯣ? ꯆꯤꯆꯦ? ꯒꯨꯗ꯫ ꯆꯤꯆꯦ, ꯒꯨꯗ꯫ ꯁꯦ ꯐꯝꯃꯨ ꯂꯥꯎ꯫ ꯁꯦ ꯐꯝꯃꯨ ꯂꯥꯛꯑꯣ꯫ ꯅꯠꯇꯦ, ꯆꯤꯆꯦꯅ ꯀꯗꯥꯏꯗ ꯐꯨꯔꯤꯅꯣꯕ? ꯇꯥꯛ ꯑꯣꯏꯕ ꯌꯦꯡꯉꯨꯅꯦ꯫ ꯑꯧ, ꯌꯥꯏ ꯏꯕꯨꯡꯉꯣ, ꯇꯨ, ꯇꯨ꯫ ꯑꯩꯅ ꯍꯥꯏꯕꯗꯤ ꯇꯣ, ꯁꯨꯃꯥꯏꯅ ꯁꯤꯒꯨꯝꯕ ꯂꯥꯏꯟꯁꯦ ꯑꯃꯨꯛꯇꯪ ꯆꯤꯡꯉꯝꯃꯣꯕ꯫ ꯒ꯭ꯌꯥꯟ ꯇꯥꯕ꯭ꯔꯥ? ꯗꯥꯔꯛ ꯑꯣꯏꯗꯣ ꯈꯪꯅꯅꯕ꯫ ꯏꯆꯥꯅꯨꯄꯥ ꯗ꯭ꯔꯣꯌꯤꯡꯒꯤ ꯍꯣꯝꯋꯥꯛ ꯇꯧꯔꯤꯌꯦ꯫ ꯌꯥꯝ ꯀꯟꯅ ꯗꯥꯔꯛ ꯑꯣꯏꯍꯜꯂꯨꯅꯨꯍꯦ, ꯏꯕꯨꯡꯉꯣ꯫ ꯈꯪꯉꯕ? ꯁꯨꯃꯥꯏꯅ ꯈꯔ꯫ ꯑꯗꯨꯃꯥꯏꯅ ꯇꯧꯔꯣ꯫ ꯑꯗꯨꯒ ꯀꯩꯅꯣ ꯇꯧ ꯍꯥꯏꯕ, ꯑꯩꯅ ꯍꯥꯏꯕꯗꯤ ꯂꯥꯏꯟꯗꯣ, ꯇꯣ, ꯁꯨꯃꯥꯏꯅ ꯂꯥꯏꯟ ꯑꯃ ꯂꯩꯌꯦꯗꯣ ꯈꯪꯅꯕ, ꯂꯥꯏꯟꯗꯣ ꯆꯤꯡꯉꯣ ꯍꯥꯏꯕ, ꯍꯥꯟꯅ ꯆꯤꯡꯉꯣ ꯍꯥꯏꯕ꯫ ꯌꯥꯔꯕ? ꯅꯠꯇꯤꯌꯦ, ꯍꯥꯟꯅ ꯁꯨꯃꯥꯏꯅ ꯄꯤꯛꯅ ꯆꯤꯡꯉꯣ ꯍꯥꯏꯕ, ꯁꯨꯃꯥꯏꯅ꯫ ꯁꯨꯃꯥꯏꯅ꯫ ꯑꯣ꯫ ꯁꯨꯃꯥꯏꯅ꯫ ꯈꯪꯉꯕ? ꯆꯤꯡꯉꯣ ꯍꯥꯏꯕ ꯑꯗꯨꯃꯥꯏꯅ꯫ ꯑꯇꯩꯗꯨꯁꯨ ꯆꯤꯡꯉꯣꯕ ꯈꯔ ꯈꯔ꯫ ꯍꯜꯂꯣ? ꯑꯗꯣ ꯃꯁꯥꯒꯤ ꯍꯥꯞꯄꯤꯔꯕ ꯁꯤꯁꯦ? ꯑꯩꯗꯤ ꯈꯪꯗꯦꯅ꯫ ꯑꯩꯈꯣꯏ ꯃꯇꯝꯗꯗꯤ ꯃꯗꯨꯒ ꯌꯥꯎꯔꯛꯄꯒ ꯅꯠꯇ꯭ꯔꯣ ꯆꯦꯆꯦ? ꯍꯥ? ꯑꯩꯈꯣꯏꯗꯤ ꯃꯣꯝꯕꯇꯤ ꯀꯂꯔ ꯍꯥꯏꯔꯒ ꯍꯨꯁꯨ ꯍꯨꯁꯨ ꯇꯛꯈ꯭ꯔ ꯂꯣꯏꯔꯦ꯫ ꯇꯧꯔꯣꯍꯦ, ꯆꯠꯂꯁꯤ꯫ ꯑꯩꯁꯨ ꯑꯥꯙꯥꯔ ꯂꯤꯡꯛ ꯇꯧꯕ ꯆꯠꯂꯨꯗꯣꯏꯅꯤ, ꯇꯥꯕ꯭ꯔꯥ? ꯅꯪ ꯍꯥꯟꯅ ꯊꯥꯗꯔꯝꯃꯒ꯫ ꯑꯩꯈꯣꯏꯗꯤ ꯁꯧꯒꯠꯂꯥꯏ ꯎꯇꯤ ꯅꯠꯇ꯭ꯔꯣ? ꯌꯦꯁ꯫ ꯆꯥꯛ ꯌꯥꯝ ꯆꯥꯔꯣꯏ ꯇꯧꯕꯁꯦ ꯑꯃꯨꯛ ꯆꯥꯗꯣꯔꯤ ꯇꯧꯔꯤꯁꯦ꯫ ꯁꯤ ꯀꯃꯥꯏꯅ ꯈꯨꯠꯅ ꯊꯣꯡꯗꯣꯏꯅꯣ? ꯀꯔꯤꯅꯣ? ꯀꯩꯅꯣ? ꯆꯦꯆꯦꯅ ꯐꯨꯕꯤꯗ꯭ꯔꯕ? ꯍꯥ? ꯑꯗꯨꯗꯤ ꯒꯥꯔꯤꯒꯤ ꯄꯥꯔꯠꯇꯣ ꯅꯨꯃꯤꯠ 4ꯅꯤ 5ꯅꯤ ꯆꯪꯒꯤꯅꯤ꯫ ꯑꯣ, ꯌꯥꯔꯦ, ꯌꯥꯔꯦ꯫ ꯀꯔꯤꯅꯣ? ꯑꯩꯒꯤ ꯒꯥꯔꯤꯒꯤ ꯄꯥꯔꯠꯇꯣ ꯉꯔꯥꯡ ꯄꯥꯎ ꯑꯃꯨꯛ ꯂꯧꯅꯕ ꯀꯥꯟꯗ ꯃꯣꯏ ꯑꯁꯣꯝꯗꯒꯤ ꯁꯤꯐ ꯇꯧꯔꯛꯈ꯭ꯔꯦ ꯍꯥꯏꯕꯀꯣ꯫ ꯑꯗꯨ ꯅꯨꯃꯤꯠ 4ꯅꯤ 5ꯅꯤ ꯆꯪꯈꯤꯗꯣꯔꯤꯕꯀꯣ꯫ ꯃꯗꯨꯕꯨ ꯂꯥꯛꯑꯗꯤ ꯍꯦꯛ ꯂꯥꯛꯄꯒ ꯑꯗꯨꯝ ꯁꯦꯝꯗꯣꯛꯑꯅꯤ꯫ ꯁꯦꯝꯗꯕ ꯌꯥꯗ꯭ꯔꯦ, ꯌꯥꯗꯁꯨ ꯌꯥꯗ꯭ꯔꯕꯅꯤꯅꯕꯀꯣ꯫ ꯂꯥꯎ, ꯊꯣꯛꯑꯁꯤ꯫ ꯑꯗꯨꯒ ꯑꯩ ꯒꯥꯔꯤ ꯏꯟꯖꯤꯟ ꯑꯣꯏꯜꯗꯣ ꯑꯝꯇ ꯆꯦꯛ ꯇꯧꯒꯦ꯫ ꯑꯩ ꯁ꯭ꯇꯥꯔꯠ ꯇꯧꯗ꯭ꯔꯤꯀꯥꯟꯗꯕꯀꯣ꯫ ꯇꯪꯈꯥꯏ ꯋꯥꯏꯗ ꯂꯩꯅꯦꯍꯦ꯫ ꯑꯩꯒꯤ ꯁꯤꯒꯤ ꯒꯥꯔꯤꯗꯨꯗꯤ ꯄꯨꯡ 12 ꯍꯥꯏꯇꯥꯔꯦ꯫ ꯅꯍꯥꯟ ꯒꯥꯔꯤ ꯁꯤꯊꯔꯨꯕꯗꯣ, ꯃꯗꯨꯅ ꯇꯥꯏꯃꯤꯡ ꯁꯣꯏꯔꯤ ꯑꯣꯏꯔꯝꯒꯅꯦꯕꯀꯣ꯫ ꯑꯗꯨꯒ ꯑꯩꯒꯤ ꯍꯧꯖꯤꯛꯀꯤ, ꯑꯩꯅ ꯍꯧꯖꯤꯛ ꯆꯦꯛ ꯇꯧꯕ ꯀꯥꯟꯗ ꯑꯩꯒꯤ ꯏꯟꯖꯤꯟ ꯑꯣꯏꯜꯗꯣ ꯐꯨꯜꯒ ꯂꯣꯒꯤ ꯀꯥꯔꯛꯇ ꯃꯌꯥꯏꯋꯥꯏꯗ ꯂꯩꯌꯦ꯫ ꯑꯗꯨꯅ ꯈꯔ ꯇꯥꯕ ꯃꯥꯜꯂꯦ꯫ ꯅꯍꯥꯟ ꯐꯨꯜ ꯑꯣꯏꯔꯝꯒꯅꯦꯕꯀꯣ, ꯐꯨꯜ ꯂꯦꯕꯦꯜꯗ ꯐꯨꯜꯗ ꯍꯥꯞꯄꯝꯒꯅꯦꯕ꯫ ꯈꯔ ꯅꯥꯟꯊꯩꯌꯦ꯫ ꯁꯤ ꯅꯥꯟꯊꯔꯤꯁꯤꯁꯨ ꯕꯦꯔꯥꯅꯤ, ꯊꯨꯅ ꯊꯥꯎ ꯆꯥꯔꯤꯁꯦ ꯏꯟꯖꯤꯟ ꯑꯣꯏꯜ꯫ ꯑꯩ ꯅꯨꯄꯤ ꯊꯥꯗꯕꯤꯔꯝꯃꯦ꯫ ꯑꯗꯨꯒ ꯑꯩꯁꯦ ꯑꯙꯥꯔ ꯀꯥꯔꯗꯀꯤ ꯆꯠꯀꯦ ꯇꯧꯕꯗꯣ ꯑꯁꯣꯝ ꯁꯤꯡꯖꯃꯩꯔꯣꯝꯗꯅꯦꯕꯀꯣ꯫ ꯑꯗꯨꯗ ꯑꯩꯁꯦ ꯒ꯭ꯌꯥꯟ ꯑꯃ ꯂꯥꯛꯑꯕ, ꯍꯥꯏꯗꯤ ꯁꯤꯡꯖꯃꯩ ꯇꯥꯟꯅ ꯆꯠꯇꯨ ꯆꯠꯇꯨ ꯁ꯭ꯋꯥꯏꯒꯤ ꯂꯝꯐꯦꯜ ꯑꯦꯔꯤꯌꯥꯗ ꯂꯩꯕ꯭ꯔꯥꯅ ꯍꯧꯖꯤꯛ ꯏꯟꯇꯔꯅꯦꯠꯇ ꯌꯦꯡꯕꯅꯦ꯫ ꯑꯗꯣ ꯁꯤꯒꯤ ꯂꯝꯂꯥꯟꯕꯨꯡꯗ ꯑꯃ ꯂꯩꯕ ꯊꯦꯡꯅꯩꯌꯦꯕꯀꯣ꯫ ꯐꯣꯟ ꯅꯝꯕꯔꯗꯤ ꯌꯥꯎꯗꯦ, ꯃꯗꯨꯗ ꯑꯦꯗ꯭ꯔꯦꯁꯇꯤ ꯄꯤꯔꯛꯑꯦ꯫ ꯃꯗꯥꯏꯗ ꯂꯩꯕ꯭ꯔꯥ ꯑꯝꯇ ꯌꯦꯡꯒꯦ꯫ ꯃꯗꯨꯗ ꯂꯩꯔꯒꯗꯤ ꯌꯥꯝ ꯐꯔꯦ, ꯁꯤꯡꯖꯃꯩ ꯇꯥꯟꯅ ꯆꯠꯇ꯭ꯔꯒꯁꯨꯀꯣ꯫ ꯑꯗꯨꯒ ꯑꯩꯗꯤ ꯍꯧꯖꯤꯛ ꯑꯃꯨꯛ ꯍꯥꯄꯦꯟ ꯅꯨꯡ ꯁꯦꯠꯂꯒ ꯂꯥꯛꯄꯅꯤꯅ DC ꯑꯣꯐꯤꯁꯇ ꯆꯪꯕꯗꯤ ꯌꯥꯔꯔꯣꯏꯕꯀꯣ꯫ ꯍꯥꯄꯦꯟ ꯁꯦꯠꯂꯛꯇ꯭ꯔꯒꯗꯤ DC ꯑꯣꯐꯤꯁꯇ ꯊꯧꯖꯤꯜꯂꯒꯁꯨ ꯁꯦꯝꯗꯣꯛꯎꯕ ꯌꯥꯕ꯫ ꯑꯗꯨꯅ ꯍꯧꯖꯤꯛꯀꯤ ꯂꯝꯂꯥꯟꯕꯨꯡꯒꯤꯗꯣ ꯑꯗꯨ ꯑꯝꯇ ꯌꯦꯡꯒꯦ꯫ ꯂꯩꯇ꯭ꯔꯒꯅ ꯑꯩ ꯑꯝꯇꯪ ꯐꯣꯟ ꯇꯧꯅꯒꯦ꯫ ꯇꯦꯔꯥ ꯕꯖꯥꯔꯗꯁꯨ ꯂꯩꯌꯦꯅ ꯑꯃ ꯍꯥꯏꯔꯤꯕꯀꯣ꯫ ꯑꯩꯅ ꯑꯍꯥꯟꯕꯗꯅ ꯁꯤꯡꯖꯃꯩꯗ ꯗꯥꯏꯔꯦꯛ ꯆꯠꯀꯦꯅ ꯇꯧꯔꯝꯕꯅꯤꯗ꯫ ꯁꯣꯝꯗ ꯍꯥꯏꯖꯤꯜꯂꯤꯁꯦ, ꯁꯤꯗ ꯑꯃꯗꯤ ꯖꯒꯥꯗꯤ ꯄꯤꯔꯦꯕ, ꯑꯗꯣ ꯁ꯭ꯋꯥꯏꯗ ꯍꯪꯒꯦ ꯑꯝꯇ꯫ ꯁ꯭ꯋꯥꯏꯗ ꯊꯧꯖꯤꯜꯂ ꯈꯥꯝꯃꯒꯕꯀꯣ, ꯑꯝꯇ ꯍꯪꯒꯦ, ꯀꯗꯥꯏꯋꯥꯏꯗꯅꯣ꯫ ꯃꯦꯞꯀꯤ ꯃꯇꯨꯡ ꯏꯟꯅꯗꯤ ꯁ꯭ꯋꯥꯏꯗ ꯇꯥꯔꯦꯕꯀꯣ꯫ ꯀꯅꯥꯔ ꯕꯦꯡꯛ ꯂꯩꯔꯦ? ꯑꯝꯇ ꯍꯪꯒꯦ ꯐꯥꯔꯃꯥꯁꯤꯁꯤꯗ꯫ ꯁꯤꯒꯤ ꯀꯅꯥꯔꯥ ꯕꯦꯡꯛꯀꯤ ꯕꯤꯜꯗꯤꯡꯁꯤꯗ ꯀꯥꯈꯠꯂꯣꯅ ꯍꯥꯏꯔꯤꯕꯀꯣ꯫ ꯑꯣ, ꯁꯤ ꯂꯩ, ꯁꯤ ꯂꯩ꯫ ꯑꯥꯙꯥꯔ ꯑꯦꯟꯔꯣꯜꯃꯦꯟ ꯁꯦꯟꯇꯔ, ꯁꯦꯀꯦꯟ ꯐ꯭ꯂꯣꯔꯗ꯫ ꯁꯦꯀꯦꯟ ꯐ꯭ꯂꯣꯔꯗ ꯀꯥꯎꯑꯣꯅ ꯍꯥꯏꯔꯤ꯫ ꯑꯩ ꯊꯣꯡ ꯂꯣꯟꯕ ꯃꯥꯜꯂꯤꯗ꯫ ꯊꯣꯡ ꯂꯣꯟꯕ ꯃꯥꯜꯂꯦ꯫ ꯃꯤ ꯂꯥꯛꯑꯝꯗ꯭ꯔꯤꯌꯦ꯫ ꯑꯗꯣ ꯁꯤꯗ ꯐꯣꯟ ꯅꯝꯕꯔ ꯑꯃ ꯊꯦꯠꯂꯤꯁꯦ, ꯁꯤ ꯐꯣꯟ ꯅꯝꯕꯔꯁꯦ ꯁꯤꯗ ꯇꯧꯔꯒ ꯍꯪꯉꯣꯅ ꯍꯥꯏꯔꯝꯃꯦꯕꯀꯣ꯫ ꯑꯝꯇ ꯀꯣꯜ ꯇꯧꯒꯦ꯫ ꯐꯣꯟ ꯄꯥꯏꯔꯛꯇꯦ, ꯐꯣꯟ ꯔꯤꯁꯤꯞ ꯇꯧꯔꯛꯇꯦ꯫ ꯒꯥꯔꯤ ꯊꯧꯔꯤꯕ ꯖꯥꯠꯂ ꯈꯪꯗꯦ꯫ ꯃꯈꯥꯗ ꯉꯥꯏꯒꯗ꯭ꯔꯥ ꯑꯩꯁꯤꯕꯨ? ꯑꯇꯣꯞꯄ ꯆꯠꯀꯗ꯭ꯔꯥ? ꯑꯩ ꯑꯝꯇ ꯈꯟꯈꯤꯒꯦ꯫ ꯕꯤꯜꯗꯤꯡꯕꯨꯗꯤ ꯁꯤꯗ ꯆꯪꯒꯗꯕꯀꯣ, ꯁꯤꯗ ꯀꯅꯥꯔꯥ ꯕꯦꯡꯛ ꯂꯩꯔꯦꯅ ꯁꯤꯗ ꯀꯥꯈꯠꯀꯗꯕꯅꯦꯕꯀꯣ꯫ ꯑꯗꯨ ꯑꯣꯏꯔꯁꯨ ꯇꯝꯕꯁꯦ ꯉꯝꯗ꯭ꯔꯦ, ꯃꯤꯁꯦ ꯀꯔꯝ ꯀꯥꯟꯗ ꯂꯥꯛꯇꯣꯏꯅꯣꯗꯤ ꯈꯪꯗꯕꯅꯤꯅꯕꯀꯣ꯫ ꯑꯗꯨꯅ ꯏꯁꯣꯏ ꯁꯣꯏꯗꯕꯤꯀꯣ ꯁꯤꯡꯖꯃꯩꯗ ꯑꯣꯏꯅ ꯆꯠꯂꯨꯔꯒꯦ꯫ ꯁꯤꯁꯨ ꯅꯣꯡꯗꯝ ꯅꯥꯏꯗꯦ, ꯑꯗꯒꯤ ꯑꯇꯣꯞꯄ ꯇꯦꯔꯥꯗꯁꯨ ꯑꯃꯗꯤ ꯂꯩꯕꯅꯤ ꯍꯥꯏ, ꯍꯪꯉꯝꯅꯤ, ꯍꯪꯉꯝꯃꯣꯏ ꯈꯪꯉꯔꯣꯏꯕꯀꯣ꯫ ꯃꯗꯨꯝ ꯊꯧꯔꯒ ꯑꯃꯨꯛ ꯍꯪꯉꯝꯗꯗꯤ ꯑꯃꯨꯛ ꯕꯦꯔꯥ ꯌꯥꯝ ꯀꯥꯔꯅꯦꯕ꯫ ꯑꯗꯨꯅ ꯏꯁꯣꯏ ꯁꯣꯏꯗꯕꯤ ꯁꯤꯡꯖꯃꯩꯕꯨ ꯊꯧꯗꯔꯨꯔꯒꯦ꯫ ꯑꯗꯣ ꯁꯤꯡꯖꯃꯩꯒꯤꯗꯤ ꯄꯨꯡ 10ꯗꯒꯤꯅ 5 ꯐꯥꯎ ꯍꯥꯡꯅꯦꯅ ꯍꯥꯏꯕꯅꯦꯕꯀꯣ, ꯃꯗꯨ ꯑꯣꯏꯅ ꯆꯠꯂꯒꯦ꯫ ꯃꯁꯤ ꯇꯧꯗꯕꯗꯤ ꯌꯥꯗ꯭ꯔꯦꯕ꯫ ꯁꯤꯒꯤ ꯁꯤꯡꯖꯃꯩ ꯆꯤꯡꯌꯥ ꯃꯈꯥꯒꯤꯗꯣ ꯑꯩ ꯖꯒꯥ ꯆꯞ ꯆꯥꯅ ꯈꯪꯗꯦꯕꯀꯣ, ꯐꯣꯟ ꯅꯝꯕꯔ ꯈꯛꯇꯅꯦ ꯑꯩꯅ ꯈꯪꯉꯤꯁꯦ꯫ ꯁ꯭ꯋꯥꯏꯒꯤ ꯆꯤꯡꯌꯥ ꯃꯈꯥ ꯁꯤꯒꯤ ꯍꯥꯏꯗꯕꯒꯤꯁꯦ ꯁ꯭ꯋꯥꯏꯒꯤ ꯃꯆꯤꯟꯗꯗꯤ ꯂꯩꯌꯦꯗꯤ ꯍꯥꯏꯕꯅꯤ꯫ ꯑꯣ, ꯑꯥ ꯊꯥꯏ ꯇꯨ, ꯏꯔꯩꯃ ꯑꯥꯙꯥꯔ ꯄꯥꯟ ꯁꯦꯟꯇꯔꯅ ꯆꯥꯎꯅ ꯊꯥꯔꯦ꯫ ꯑꯁꯤ ꯊꯥꯔꯤꯁꯦ꯫ ꯃꯤꯕꯨ ꯌꯥꯝꯅ ꯆꯤꯜꯂꯤꯗ꯫ ꯃꯤ ꯌꯥꯝꯅ ꯆꯤꯜꯂꯤ, ꯃꯤ ꯌꯥꯝꯅ ꯂꯩ꯫ ꯒꯥꯔꯤꯕꯨꯗꯤ ꯁꯤꯗ ꯈꯥꯝꯃꯦ꯫ ꯗꯨꯀꯥꯟ ꯃꯃꯥꯡꯗ, ꯗꯨꯀꯥꯟ ꯊꯣꯡ ꯍꯥꯡꯉꯒꯗꯤ ꯈꯪꯗ꯭ꯔꯦ꯫ ꯁꯤꯁꯤꯅꯦꯕ꯫ ꯂꯣꯏꯔꯦ ꯀꯣ꯫ ꯑꯩꯒꯤ ꯁꯤꯗ ꯃꯁꯥ ꯃꯊꯟꯇꯅ ꯑꯩꯒꯤ ꯗꯦꯠ ꯑꯣꯐ ꯕꯥꯔꯠꯁꯨ ꯂꯣꯏꯅꯃꯛ ꯆꯣꯡꯊꯣꯔꯛꯑꯅꯤ ꯍꯥꯏꯌꯦꯕꯀꯣ꯫ ꯑꯍꯥꯟꯕ ꯅꯝꯕ ꯀꯥꯟꯗ ꯉꯁꯥꯏꯒꯤ ꯁꯤꯁꯇꯦꯝꯗꯨꯅ ꯑꯞꯗꯦꯠ ꯇꯧꯗꯕꯗꯨꯅ ꯑꯩꯈꯣꯏꯒꯤ ꯌꯔ ꯊꯥꯒ ꯗꯦꯒ ꯄꯟꯗꯕꯗꯣ ꯑꯗꯨꯁꯨ ꯆꯣꯡꯊꯣꯔꯛꯑꯅꯤ ꯍꯥꯏꯕꯀꯣ꯫ ꯑꯗꯨꯅ ꯐꯣꯟ ꯅꯝꯕꯔ ꯂꯤꯡ ꯇꯧꯕ ꯂꯣꯏꯔꯦ꯫ ꯁꯤꯅꯕꯨ ꯍꯦꯟꯅ ꯐꯈ꯭ꯔꯦꯕꯀꯣ꯫ ꯑꯗꯨꯕꯨ ꯃꯤꯗꯤ ꯌꯥꯝꯅ ꯂꯥꯛꯏꯌꯦ ꯃꯥꯒꯤꯁꯦ꯫ ꯉꯁꯥꯏꯒꯤꯗꯨꯗ ꯑꯗꯨꯝ ꯃꯌꯥꯝ ꯈꯪꯗꯕ ꯂꯩꯔꯒꯁꯨ ꯑꯗꯨꯝ ꯆꯪꯕꯤꯕ ꯌꯥꯅꯤ꯫ ꯁꯤ ꯁꯤꯡꯖꯃꯩꯒꯤ ꯆꯤꯡꯌꯥ ꯃꯈꯥꯗꯅꯦꯕꯀꯣ꯫ ꯑꯗꯨꯅ ꯍꯌꯦꯡꯒꯨꯝꯕ ꯌꯥꯅꯦꯅ ꯍꯥꯏꯔꯤ꯫ ꯑꯗꯨꯅ ꯌꯨꯝꯗ ꯑꯣꯏꯅ ꯆꯠꯂꯒꯦ꯫ ꯆꯥꯛꯁꯨ ꯂꯥꯝꯁꯤꯜꯂꯛꯑꯦ꯫ ꯑꯩ ꯌꯨꯝꯗ ꯌꯧꯔꯛꯑꯦꯀꯣ꯫ ꯑꯗꯨꯒ ꯑꯩ ꯍꯧꯖꯤꯛ ꯑꯩꯒꯤ ꯑꯥꯙꯥꯔ ꯀꯥꯔꯗꯀꯤ ꯐꯣꯇꯣꯗꯣ ꯅꯤꯡꯁꯤꯡꯉꯛꯑꯕ꯫ ꯑꯩ ꯉꯁꯥꯏ ꯕꯦꯒ ꯑꯃ ꯌꯥꯜꯂꯤꯅꯦ, ꯕꯦꯒ ꯑꯃ ꯌꯥꯟꯕꯒꯤ ꯃꯔꯤꯗꯨꯁꯨ ꯑꯗꯨꯝ ꯌꯥꯎꯔꯝꯃꯤ꯫ ꯀꯩꯁꯨꯕꯨꯗꯤ ꯀꯥꯏꯗ꯭ꯔꯦ꯫ ꯁꯤꯁꯤꯅꯦꯕ ꯑꯩꯒꯤ ꯐꯣꯇꯣꯁꯦ꯫ ꯁꯤꯗ ꯎꯔꯤꯁꯦ, ꯁꯤꯗ ꯎꯗꯣꯏꯁꯦꯀꯣ꯫ ꯑꯗꯨꯅ ꯍꯌꯦꯡꯒꯨꯝꯕ ꯑꯞꯗꯦꯠ ꯌꯥꯅꯦꯅ ꯍꯥꯏꯔꯤ ꯃꯣꯏꯒꯤ꯫ ꯏꯕꯨꯡꯉꯣ, ꯁꯤ ꯃꯥꯡꯈꯤꯅꯤꯀꯣ꯫ ꯑꯩ ꯆꯥꯛ ꯆꯥꯔꯨꯈꯤꯒꯦ꯫ ꯁꯤ ꯑꯗꯨꯝ ꯊꯝꯃꯣ꯫ ꯑꯗꯨꯅ ꯆꯥꯛ ꯆꯥꯊꯣꯛꯑꯒꯦ, ꯆꯥꯛ ꯂꯥꯝꯃꯦ꯫ ꯕꯨꯖꯤꯌꯥ ꯍꯥꯞꯄꯒ ꯑꯣꯏꯅ ꯆꯥꯔꯒꯦ꯫ ꯁꯤ ꯂꯩꯔꯦ꯫ ꯎꯇꯤ, ꯁꯒꯣꯜꯍꯋꯥꯏ ꯎꯇꯤ, ꯌꯦꯔꯨꯝ ꯑꯃꯅꯦ, ꯒꯥꯔꯂꯤꯛ ꯆꯠꯅꯤ ꯑꯃꯅꯦ, and with some bhujia. ꯑꯗꯨꯅ ꯍꯧꯖꯤꯛ ꯄꯨꯡ 5:30 ꯇꯥꯁꯟꯈ꯭ꯔꯦ ꯅꯨꯡꯗꯥꯡꯒꯤ꯫ ꯀꯩꯗꯧꯒꯦ ꯍꯥꯏꯅꯣ? ꯀꯔꯤ? ꯆꯨꯝꯗ꯭ꯔꯁꯨ ꯁꯤꯒꯁꯤ ꯏꯟꯖꯟꯈ꯭ꯔꯁꯤ ꯀꯩꯗꯧꯔꯦ? ꯁꯤ ꯏꯟꯖꯜꯂꯒ ꯁ꯭ꯋꯥꯏꯗ ꯀꯩꯗꯧꯒꯦ ꯍꯥꯏꯅꯣꯕ? ꯁꯤ ꯂꯩꯁꯜꯂꯁꯤ꯫ ꯑꯅꯤꯁꯦ ꯌꯥꯅꯤꯗ꯫ ꯌꯥꯅꯤ꯫ ꯏꯟꯖꯟꯕ ꯀꯣꯟꯅꯅꯤ꯫ ꯇꯥꯇꯥ ꯁ꯭ꯀꯥꯏꯁꯤ ꯊꯦꯡꯉꯣꯅꯨꯀꯣ꯫ ꯃꯤ ꯑꯃꯨꯛ ꯀꯧꯕ ꯉꯝꯃꯔꯣꯏ꯫ ꯃꯁꯥ ꯃꯎ ꯐꯕ ꯑꯩꯈꯣꯏ ꯗꯥꯟꯁ ꯇꯧꯍꯜꯂꯨꯅꯦ꯫ ꯑꯩꯅ ꯈꯪꯗꯅ ꯍꯥꯏꯔꯤ꯫ ꯌꯥꯔꯦ, ꯑꯇꯩꯗꯤ꯫ ꯌꯥꯔꯦ, ꯂꯩ ꯅꯨꯡꯗꯣ ꯑꯗꯨꯝ ꯂꯩꯗꯤ ꯈꯔ ꯁꯥ, ꯈꯔ ꯁꯥ ꯇ꯫ ꯌꯥꯔꯦ, ꯌꯥꯔꯦ꯫ ꯑꯦ, ꯁꯤ ꯆꯤꯡꯁꯤꯜꯂꯣ꯫ ꯁꯤꯗꯤ ꯀꯩꯗꯧꯒꯦ ꯍꯥꯏꯅꯣ? ꯆꯤꯡꯁꯤꯜꯂꯨꯅꯦ, ꯆꯞ ꯃꯥꯟꯅꯅ ꯁꯤ꯫ ꯑꯣ, ꯌꯥꯔꯦ꯫ ꯑꯗꯨ ꯁꯤꯁꯨ ꯂꯩ ꯄꯥꯜꯂꯛꯑꯗꯤ ꯁꯤ ꯍꯦꯛꯄ ꯌꯥꯔꯦ꯫ ꯁꯤꯗꯤ ꯍꯦꯛꯄ ꯌꯥꯔꯦ꯫ ꯑꯥꯗꯗꯤ ꯑꯩꯅ ꯃꯐꯝꯗꯤ ꯂꯩꯇ꯭ꯔꯦ꯫ ꯂꯩꯕꯥꯛ ꯃꯈꯥꯗ ꯇꯧꯔꯤꯅꯦꯕ꯫ ꯆꯨꯝꯕ꯭ꯔꯥ? ꯃꯥꯏꯔꯦꯟ ꯊꯣꯡꯉꯝꯕꯅꯦꯅ꯫ ꯃꯥꯏꯔꯦꯟ ꯁꯦꯝꯃꯤꯅꯦ꯫ ꯍꯥ? ꯃꯥꯏꯔꯦꯟ꯫ ꯑꯩꯈꯣꯏ ꯑꯅꯤꯗꯤ ꯃꯥꯏꯔꯦꯟ ꯆꯥꯗꯦ, ꯑꯗꯨꯅꯅꯦ꯫ ꯑꯕꯨꯡꯉꯣ, ꯍꯣꯔꯦꯟ ꯃꯥꯏꯔꯦꯟ ꯊꯣꯡꯉꯦ ꯍꯥꯏꯁꯦ꯫ ꯀꯩꯅꯣ? ꯄꯣꯔꯣ ꯌꯦꯡꯒꯦ, ꯍꯧꯖꯤꯛꯀꯤꯗꯣ ꯄꯣꯔꯣ꯫ ꯄꯣꯔꯣ꯫ ꯁꯤꯗ ꯃꯥꯅ ꯕꯦꯕꯦ ꯃꯦꯕꯤ ꯁꯥꯟꯅꯄꯣꯠ ꯑꯃ ꯂꯩꯔꯛꯄ ꯑꯩ ꯅꯨꯄꯤꯅ ꯁꯤ ꯗꯨꯀꯥꯟꯗꯒꯤ, ꯑꯗꯨꯒꯤ ꯃꯥꯅ thank you ꯍꯥꯏꯔꯝꯃꯤꯗꯣ꯫ ꯊꯣꯏꯕꯤ ꯑꯝꯇ ꯄꯣꯔꯣ ꯌꯦꯡꯒꯦ꯫ ꯑꯩꯒꯤ ꯉꯁꯥꯏꯁꯦ, ꯑꯩꯒꯤ ꯑꯙꯥꯔ ꯅꯝꯃꯨꯕꯗꯣ, ꯑꯩꯅ ꯉꯁꯥꯏ ꯑꯩꯒꯤ ꯑꯦꯟꯔꯣꯜꯃꯦꯟ ꯅꯝꯕꯔ ꯅꯨꯡ ꯍꯥꯞꯄꯒ ꯆꯦꯛ ꯇꯧꯕ ꯀꯥꯟꯗꯗꯤ ꯑꯩꯒꯤ ꯑꯙꯥꯔꯁꯦ ꯍꯥꯏꯗꯤ ꯖꯦꯅꯦꯔꯦꯠ ꯇꯧꯔꯦꯅ ꯍꯥꯏꯌꯦꯕꯀꯣ, ꯑꯗꯨꯒ ꯗꯥꯎꯟꯂꯣꯗ ꯇꯧꯕ ꯀꯥꯟꯗ ꯌꯥꯗꯕ ꯍꯥꯏꯇꯥꯔꯦ, ꯈꯪꯕ꯭ꯔꯥ? ꯀꯩꯒꯤꯅꯣ ꯈꯪꯗꯕ꯫ ꯀꯣ, ꯗꯥꯎꯟꯂꯣꯗ, ꯀꯩꯅꯣ, ꯑꯂꯨ ꯆꯤꯞꯁ ꯑꯣꯏꯅ ꯂꯩꯔꯤꯔꯥ? ꯀꯥꯏ ꯌꯦꯡꯒꯦꯅꯦ? ꯂꯣꯀꯦꯜꯗꯨꯔꯣ? ꯀꯌꯥꯝ ꯊꯣꯛꯇꯣꯏꯕ ꯑꯗꯨꯅ? ꯍꯣꯔꯦꯟ ꯃꯥꯏꯔꯦꯟ ꯊꯣꯡꯉꯤꯁꯦ ꯀꯩꯗꯧꯔꯒ ꯆꯥꯁꯦ ꯍꯥꯏꯅꯣ? ꯆꯥꯛ ꯑꯣꯏꯅ ꯉꯧꯔ ꯆꯥꯔꯁꯦ, ꯑꯗꯨꯅ ꯐꯔꯦ꯫ ꯆꯠꯁꯦ, ꯃꯗꯨꯗ ꯑꯩꯒꯤ ꯆꯦ ꯑꯝꯇ ꯂꯩꯔꯝꯒꯅꯤ ꯄꯤꯔꯛꯑꯣ꯫ ꯍꯣꯏ, ꯌꯥꯔꯦ, ꯌꯥꯔꯦ, ꯑꯩ ꯇꯧꯖꯔꯒꯦ꯫ ꯑꯗꯨꯅ ꯑꯝꯇ ꯌꯥꯕ꯭ꯔꯥ ꯌꯦꯡꯈꯤꯒꯦ꯫ ꯑꯩꯒꯤ ꯑꯙꯥꯔꯗ ꯇꯥꯔꯛꯀꯗꯕ ꯐꯣꯇꯣ, ꯉꯁꯥꯏꯒꯤ ꯗ꯭ꯔꯦꯁꯇꯣ ꯈꯪꯉꯕ? ꯉꯁꯥꯏ ꯅꯪ ꯊꯤꯟꯕ ꯆꯠꯄꯗ ꯁꯦꯠꯄ ꯗ꯭ꯔꯦꯁꯇꯨꯅꯦꯕ꯫ ꯑꯗꯒꯤ ꯄꯨꯂꯤꯁ ꯁ꯭ꯇꯦꯁꯟ ꯃꯃꯥꯡꯗ ꯊꯦꯠꯄꯗꯨ ꯃꯥꯜꯂꯦ, ꯃꯈꯥꯗ ꯋꯥꯟꯇꯦꯠ꯫ ꯀꯩꯅꯣꯒ, ꯑꯩꯁꯦ ꯁꯤ ꯀꯧꯊꯕꯁꯤꯗ ꯑꯃꯨꯕ ꯑꯃ ꯌꯥꯎꯔꯤꯁꯦ꯫ ꯉꯁꯥꯏꯅ ꯑꯩꯒꯤ ꯕꯦꯒ ꯌꯥꯟꯕꯗꯨꯅꯦꯕ꯫ ꯑꯩꯁꯦ ꯒ꯭ꯌꯥꯟ ꯇꯥꯔꯕ ꯌꯨꯝ ꯌꯧꯔꯀꯥꯟꯗ, ꯍꯣꯏ, ꯁꯤ ꯌꯥꯎꯈꯤꯕꯅꯦ꯫ ꯑꯗꯨꯕꯨ ꯑꯙꯥꯔ ꯀꯥꯔꯗꯇ ꯌꯥꯎꯕ ꯐꯣꯇꯣꯈꯩꯁꯤ ꯑꯃꯠꯇ ꯐꯖꯗꯦꯗꯣ꯫ ꯌꯥꯗ ꯂꯩꯔꯦꯗ, ꯀꯔꯤꯅꯣꯗ꯫ ꯁꯤꯗꯅꯤ ꯁꯥꯎꯔꯛꯇꯣꯏꯁꯦ꯫ ꯑꯗꯨꯒ ꯁꯤꯗ ꯍꯧꯖꯤꯛꯇ ꯃꯦꯁꯦꯖ ꯑꯃ ꯂꯥꯛꯑꯦ ꯐꯣꯟꯗ, ꯅꯪꯒꯤ ꯑꯦꯟꯔꯣꯜꯃꯦꯟ ꯑꯙꯥꯔ ꯑꯣꯔ ꯑꯦꯄ꯭ꯂꯤꯀꯦꯁꯟꯗꯣ ꯐꯪꯉꯦ, ꯄ꯭ꯔꯣꯁꯦꯁꯇ ꯂꯩꯔꯤ, ꯑꯥꯐꯇꯔ ꯀꯝꯄ꯭ꯂꯤꯁꯟ ꯇꯧꯔꯀꯥꯟꯗ, ꯀꯝꯄ꯭ꯂꯤꯠ ꯂꯣꯏꯔꯀꯥꯟꯗ ꯑꯞꯗꯦꯠ ꯇꯧꯔꯛꯀꯦ꯫ ꯃꯗꯨꯅ ꯇꯥꯛꯄꯗꯤ ꯂꯣꯏꯗ꯭ꯔꯤꯅꯦ ꯍꯥꯏꯕꯅꯦꯕ꯫ ꯃꯗꯨꯅ ꯁꯤꯁꯤꯅ ꯆꯨꯝꯃꯅꯤ ꯃꯦꯁꯦꯖ ꯊꯥꯔꯛꯏꯁꯤꯅꯗꯤ꯫ ꯑꯗꯨꯅ ꯃꯣꯏꯅꯗꯤ ꯍꯌꯦꯡꯒꯨꯝꯕ ꯌꯥꯅꯤꯗꯤ ꯍꯥꯏꯔꯛꯄꯅꯤꯅ ꯍꯌꯦꯡ ꯑꯣꯏꯅ ꯌꯦꯡꯉꯒꯦ꯫ ꯑꯗꯨꯅ ꯃꯌꯥꯝ, ꯑꯩ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯨ ꯄꯥꯝꯕ ꯊꯣꯛꯑꯒꯗꯤ ꯃꯌꯥꯝ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤꯅ ꯐꯖꯅ ꯂꯩꯕꯤꯌꯣ꯫ So please be safe and be healthy. Bye bye, good night.